NEP 2020ꯒꯤ ꯃꯈꯥꯗ ꯑꯟꯗꯔꯒ꯭ꯔꯦꯖꯨꯋꯦꯠꯁꯤꯡꯒꯤ ꯑꯔꯣꯏꯕ ꯑꯃꯁꯨꯡ ꯃꯔꯤꯁꯨꯕ ꯆꯍꯤ ꯇꯝꯐꯝ ꯍꯥꯡꯒꯅꯤ ꯅꯠꯇ꯭ꯔꯒ ꯍꯥꯡꯂꯣꯏ ꯍꯥꯏꯕꯗꯨ ꯃꯍꯩꯔꯣꯏꯁꯤꯡꯗ ꯑꯊꯨꯕꯗ ꯈꯪꯍꯟꯗꯨꯅ ꯃꯍꯩꯔꯣꯏꯁꯤꯡꯒꯤ ꯆꯃꯝꯅꯕ ꯑꯁꯤ ꯀꯣꯛꯍꯟꯕꯤꯌꯨ ꯍꯥꯏꯅ ꯇꯣꯉꯥꯟ ꯇꯣꯉꯥꯟꯕ ꯀꯣꯂꯦꯖ ꯀꯌꯥꯒꯤ ꯁ꯭ꯇꯨꯗꯦꯟꯠ ꯌꯨꯅꯤꯌꯟꯁꯤꯡꯅ ꯇꯛꯁꯤꯜꯂꯛꯂꯤ꯫ ꯍꯤꯔꯝ ꯑꯁꯤꯒ ꯃꯔꯤ ꯂꯩꯅꯅ ꯅꯥꯎꯔꯦꯝ ꯕꯤꯔꯍꯔꯤ ꯀꯣꯂꯦꯖ ꯁ꯭ꯇꯨꯗꯦꯟꯠ ꯌꯨꯅꯤꯌꯟ, ꯃꯌꯥꯏ ꯂꯝꯕꯤ ꯀꯣꯂꯦꯖ ꯁ꯭ꯇꯨꯗꯦꯟꯠ ꯌꯨꯅꯤꯌꯟ, ꯊꯧꯕꯥꯜ ꯀꯣꯂꯦꯖ ꯁ꯭ꯇꯨꯗꯦꯟꯠ ꯌꯨꯅꯤꯌꯟ, ꯋꯥꯏꯈꯣꯝ ꯃꯅꯤ ꯒꯔꯜꯁ ꯀꯣꯂꯦꯖ ꯁ꯭ꯇꯨꯗꯦꯟꯠ ꯌꯨꯅꯤꯌꯟ ꯑꯃꯗꯤ ꯗꯦꯁꯥꯝ CI college unit council ꯌꯥꯎꯅ ꯇꯣꯉꯥꯟ ꯇꯣꯉꯥꯟꯕ ꯀꯣꯂꯦꯖ ꯀꯌꯥꯒꯤ ꯁ꯭ꯇꯨꯗꯦꯟꯠ ꯌꯨꯅꯤꯌꯟꯁꯤꯡꯅ ꯁꯤꯟꯗꯨꯅ ꯄꯥꯎꯒꯤ ꯃꯤꯐꯝꯁꯤꯡ ꯄꯥꯡꯊꯣꯛꯅꯈꯤ꯫ ꯄꯥꯎꯒꯤ ꯃꯤꯐꯝꯁꯤꯡ ꯑꯗꯨꯗ ꯇꯣꯉꯥꯟ ꯇꯣꯉꯥꯟꯕ ꯀꯣꯂꯦꯖꯁꯤꯡꯒꯤ ꯁ꯭ꯇꯨꯗꯦꯟꯠ ꯌꯨꯅꯤꯌꯟꯁꯤꯡꯒꯤ ꯃꯤꯍꯨꯠꯁꯤꯡ ꯑꯗꯨꯅ ꯍꯥꯏ, ꯃꯃꯥꯡ ꯆꯍꯤꯒꯤ ꯑꯣꯛꯇꯣꯕꯔ 21ꯗ ꯗꯦꯁꯥꯝꯅ ꯑꯦꯖꯨꯀꯦꯁꯟ ꯃꯤꯅꯤꯁꯇꯔꯗ ꯃꯦꯃꯣꯔꯦꯟꯗꯝ ꯑꯃ ꯄꯤꯁꯤꯟꯗꯨꯅ NEPꯒꯤ 4 ꯌꯔ ꯑꯟꯗꯔꯒ꯭ꯔꯦꯖꯨꯋꯦꯠ ꯑꯦꯀꯥꯗꯃꯤꯛ ꯄ꯭ꯔꯣꯒ꯭ꯔꯥꯝ ꯑꯁꯤ ꯍꯥꯡꯕꯤꯅꯕ ꯄꯨꯛꯅꯤꯡ ꯆꯤꯡꯁꯤꯟꯈꯤꯕ ꯂꯩꯈ꯭ꯔꯕꯅꯤ꯫ ꯑꯗꯨꯕꯨ ꯊꯥ 3 ꯐꯥꯔꯕ ꯐꯥꯎꯕ ꯉꯁꯤꯁꯨ ꯊꯕꯛꯇ ꯑꯣꯟꯊꯣꯛꯄꯒꯤ ꯃꯃꯤ ꯇꯥꯗꯅ ꯂꯩꯔꯦ꯫ ꯃꯅꯤꯄꯨꯔ ꯌꯨꯅꯤꯚꯔꯁꯤꯇꯤꯒꯤ ꯔꯦꯖꯤꯁꯇ꯭ꯔꯥꯔꯅ ꯀꯨꯝꯖꯥ 2023ꯒꯤ ꯑꯣꯛꯇꯣꯕꯔ 31ꯗ ꯐꯣꯔꯊ ꯌꯔ ꯍꯥꯡꯕ ꯉꯝꯗꯕ ꯀꯣꯂꯦꯖꯁꯤꯡ ꯈꯟꯗꯣꯛꯇꯨꯅ ꯌꯨꯅꯤꯚꯔꯁꯤꯇꯤꯗ ꯄꯥꯎꯈꯨꯝ ꯄꯤꯔꯛꯎ ꯍꯥꯏꯅ ꯌꯨꯅꯤꯚꯔꯁꯤꯇꯤ ꯑꯦꯟ ꯍꯥꯌꯔ ꯑꯦꯖꯨꯀꯦꯁꯟꯒꯤ ꯗꯥꯏꯔꯦꯛꯇꯔꯗ ꯑꯣꯐꯤꯁꯤꯌꯦꯜ ꯂꯦꯇꯔ ꯊꯥꯗꯨꯅ ꯍꯥꯏꯈ꯭ꯔꯕꯁꯨ, ꯆꯍꯤ 1 ꯍꯦꯜꯂꯕ ꯐꯥꯎꯕ ꯃꯆꯤ ꯂꯦꯡꯗꯅ ꯂꯩꯔꯤ ꯑꯃꯗꯤ ꯃꯔꯤ ꯂꯩꯅꯕ ꯗꯤꯄꯥꯔꯠꯃꯦꯟꯠꯅ ꯉꯁꯤ ꯐꯥꯎꯕ ꯄꯥꯎꯈꯨꯝ ꯄꯤꯗꯅ ꯂꯩꯔꯤ ꯍꯥꯏꯕꯁꯤ ꯃꯍꯩꯔꯣꯏꯁꯤꯡꯅ ꯊꯤꯖꯤꯟꯕꯗ ꯈꯪꯂꯦ꯫ ꯍꯧꯖꯤꯛ ꯃꯅꯤꯄꯨꯔ ꯌꯨꯅꯤꯚꯔꯁꯤꯇꯤꯒꯤ ꯃꯈꯥꯗ ꯊꯥꯔꯗ ꯌꯔ ꯇꯝꯕ ꯂꯣꯏꯔꯛꯀꯗꯧꯔꯕ ꯃꯍꯩꯔꯣꯏꯁꯤꯡ ꯑꯁꯤꯒꯤ ꯐꯣꯔꯊ ꯌꯔꯒꯤ ꯁꯦꯁꯟ ꯂꯥꯛꯂꯤꯕ ꯖꯨꯟ ꯅꯠꯇ꯭ꯔꯒ ꯖꯨꯂꯥꯏ ꯑꯁꯤꯗꯒꯤ ꯍꯧꯒꯗꯧꯔꯤꯕꯅꯤ꯫ ꯑꯃꯔꯣꯝꯗ, ꯃꯥꯁꯇꯔ ꯇꯝꯅꯕꯒꯤꯗꯃꯛ ꯅꯦꯁꯅꯦꯜ ꯇꯦꯁꯇꯤꯡ ꯑꯦꯖꯦꯟꯁꯤꯅ ꯂꯧꯕ PGCUET ꯊꯥꯗ꯭ꯔꯕꯗꯤ ꯌꯥꯗꯅ ꯂꯩꯔꯦ꯫ PGCUET ꯇꯝꯅꯕꯒꯤ ꯔꯦꯖꯤꯁꯇ꯭ꯔꯦꯁꯟ ꯇꯧꯕꯒꯤ ꯑꯔꯣꯏꯕ ꯅꯨꯃꯤꯠꯁꯨ ꯍꯌꯦꯡꯅꯦ꯫ ꯅꯥꯀꯜ ꯑꯃꯔꯣꯝꯗ, ꯆꯍꯤ 4ꯒꯤ ꯑꯟꯗꯔꯒ꯭ꯔꯦꯖꯨꯋꯦꯠ ꯑꯦꯀꯥꯗꯃꯤꯛ ꯄ꯭ꯔꯣꯒ꯭ꯔꯥꯝ ꯑꯁꯤ ꯇꯝꯂꯕꯗꯤ ꯆꯍꯤ 2 ꯆꯪꯅ ꯇꯝꯒꯗꯕ MA, MSc ꯑꯃꯗꯤ M.Comꯅꯆꯤꯡꯕ ꯃꯥꯁꯇꯔꯁ ꯄ꯭ꯔꯣꯒ꯭ꯔꯥꯝꯁꯤꯡ ꯇꯝꯗ꯭ꯔꯕꯁꯨ ꯌꯥꯔꯦ ꯍꯥꯏꯅ NEP 2020ꯗ ꯃꯌꯦꯛ ꯁꯦꯡꯅ ꯄꯜꯂꯤꯕꯅꯦ꯫ ꯃꯁꯤꯃꯛ ꯃꯍꯩꯔꯣꯏ ꯀꯌꯥꯒꯤꯁꯨ ꯑꯄꯥꯝꯕꯅꯤ꯫ ꯃꯍꯩꯔꯣꯏꯁꯤꯡ ꯑꯁꯤꯅ ꯃꯁꯥꯅ ꯄꯥꯝꯖꯕ ꯁꯕꯖꯦꯛꯁꯤꯡ ꯑꯗꯨꯗ ꯔꯤꯁꯔꯆ ꯇꯧꯅꯕ ꯄꯥꯟꯗꯝ ꯀꯌꯥꯁꯨ ꯊꯝꯂꯤꯕꯅꯤ꯫ UGCꯅ ꯄꯤꯕ ꯍꯥꯌꯔ ꯑꯦꯖꯨꯀꯦꯁꯟꯒꯤ ꯃꯜꯇꯤꯗꯤꯁꯤꯄ꯭ꯂꯤꯅꯔꯤ ꯏꯟꯁꯇꯤꯇ꯭ꯌꯨꯁꯟꯁꯤꯡꯗ ꯂꯩꯐꯝ ꯊꯣꯛꯄ 4 ꯌꯔꯒꯤ ꯀ꯭ꯔꯥꯏꯇꯦꯔꯤꯌꯥꯁꯤꯡꯗ 4 ꯌꯔꯒꯤ ꯔꯤꯁꯔꯆ ꯋꯤꯠ ꯑꯣꯅꯔꯁ ꯑꯁꯤ ꯇꯝꯒꯦ ꯍꯥꯏꯔꯕꯗꯤ ꯌꯨꯅꯤꯚꯔꯁꯤꯇꯤ CGPA 7.5 ꯍꯥꯏꯕꯗꯤ 75%ꯗꯒꯤ ꯇꯥꯗꯅ ꯐꯪꯕ ꯃꯍꯩꯔꯣꯏ ꯑꯣꯏꯒꯗꯕꯅꯤ ꯑꯃꯗꯤ ꯗꯤꯄꯥꯔꯠꯃꯦꯟꯠ ꯑꯗꯨꯗ ꯔꯤꯁꯔꯆ ꯒꯥꯏꯗ ꯑꯣꯏꯕ ꯉꯝꯕ ꯌꯥꯝꯗ꯭ꯔꯕꯗ ꯑꯣꯖꯥ ꯑꯅꯤ ꯂꯩꯒꯗꯕꯅꯤ꯫ ꯃꯔꯝ ꯑꯗꯨꯅ ꯃꯍꯩꯔꯣꯏꯁꯤꯡꯗ ꯂꯩꯔꯤꯕ ꯆꯃꯝꯅꯕꯁꯤꯡ ꯑꯁꯤ ꯑꯊꯨꯕ ꯃꯇꯝꯗ ꯀꯣꯛꯍꯟꯕꯤꯌꯨ ꯑꯃꯗꯤ ꯂꯩꯉꯥꯛꯅ ꯃꯇꯝ ꯆꯥꯅ ꯊꯕꯛ ꯂꯧꯈꯠꯇꯕꯅ ꯃꯍꯩ ꯃꯁꯤꯡ ꯇꯝꯕꯗ ꯄꯤꯕ ꯑꯄꯟꯕ ꯑꯁꯤꯅ ꯃꯔꯝ ꯑꯣꯏꯔꯒ ꯃꯍꯩꯔꯣꯏꯁꯤꯡꯒꯤ ꯄꯨꯟꯁꯤ ꯃꯥꯡꯍꯟꯕ ꯌꯥꯔꯣꯏ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯉꯁꯤ ꯊꯥꯔꯠ ꯁꯦꯃꯤꯁꯇꯔ ꯂꯣꯏꯔꯕ ꯁ꯭ꯇꯨꯗꯦꯟꯠ, ꯂꯣꯏꯁꯤꯜꯂꯒ ꯁ꯭ꯇꯨꯗꯦꯟꯠ ꯀꯥꯔꯤꯕ ꯁꯥꯇ꯭ꯔꯁꯤꯡ ꯑꯁꯤꯒꯤ ꯑꯩꯈꯣꯏ NTAꯅ ꯂꯧꯕ PG CUET, Common University Entrance Test ꯍꯥꯏꯕꯒꯤ ꯑꯦꯟꯇ꯭ꯔꯥꯟꯁ ꯇꯦꯁ ꯑꯁꯤ ꯈꯨꯗꯛꯇ ꯍꯌꯦꯡ ꯐꯦꯕ꯭ꯔꯨꯋꯥꯔꯤꯒꯤ ꯇꯥꯡ 1ꯁꯤꯗ ꯃꯁꯤ ꯐꯣꯔꯝ ꯊꯥꯕ, ꯃꯁꯤꯒꯤ ꯃꯇꯝ ꯑꯁꯤ ꯂꯦꯞꯁꯤꯜꯂꯛꯄ, ꯃꯁꯤ ꯇꯦꯁ ꯑꯁꯤ ꯊꯥꯔꯒ ꯑꯩꯈꯣꯏ ꯆꯍꯤ 2ꯒꯤ ꯃꯥꯁꯇꯔ ꯇꯧꯒꯅꯤ ꯍꯥꯏꯕꯅꯤ꯫ ꯍꯥꯏꯔꯤꯕ ꯑꯁꯤꯗ ꯑꯩꯅ ꯇꯁꯦꯡꯅ ꯍꯥꯏꯖꯅꯤꯡꯉꯤꯕꯗꯤ ꯑꯩꯈꯣꯏꯒꯤ ꯊꯥꯔꯠ ꯏꯌꯥꯔꯁꯤ ꯂꯣꯏꯔꯒ ꯐꯣꯔꯠ ꯏꯌꯥꯔ ꯇꯝꯒꯅꯤ ꯇꯝꯃꯣꯏꯁꯨ ꯈꯪꯗꯕ, ꯍꯥꯏꯕꯤꯗ꯭ꯔꯤꯕ, ꯑꯃꯗꯤ ꯃꯁꯤꯁꯤꯗ ꯊꯥꯔꯠ ꯏꯌꯥꯔ ꯂꯣꯏꯔꯒ ꯀꯃꯟ ꯌꯨꯅꯤꯚꯔꯁꯤꯇꯤ ꯑꯦꯟꯇ꯭ꯔꯥꯟꯁ ꯇꯦꯁ ꯑꯁꯤ ꯊꯥꯔꯒ ꯆꯍꯤ 2 ꯃꯥꯁꯇꯔ ꯇꯧꯒꯅꯤꯁꯨ ꯍꯥꯏꯕ, ꯃꯁꯤ ꯀꯔꯝꯕ ꯂꯧꯗꯣꯏꯅꯣ ꯍꯥꯏꯕꯁꯤ ꯑꯩꯈꯣꯏ ꯁꯥꯇ꯭ꯔ ꯑꯃꯗꯤ ꯂꯩꯔꯤꯕ ꯀꯣꯂꯦꯖꯁꯤꯡꯁꯤꯒꯤ ꯑꯣꯖꯥꯁꯤꯡꯅ ꯃꯁꯤ ꯂꯩꯉꯥꯛꯇ ꯍꯪꯖꯅꯤꯡꯕ ꯋꯥꯍꯪ ꯑꯃꯅꯤ꯫